ꯑꯩꯈꯣꯏ ꯁ꯭ꯀꯨꯜ ꯃꯆꯥ ꯃꯆꯥ ꯃꯌꯥꯝ ꯑꯃꯅ ꯊꯤꯡꯉꯀꯥꯟꯗ ꯈ꯭ꯋꯥꯏꯗꯒꯤ ꯆꯥꯎꯔꯤꯕ ꯃꯍꯩ ꯇꯝꯐꯝ ꯁꯪ ꯑꯣꯏꯔꯤꯕ ꯃꯅꯤꯄꯨꯔ ꯌꯨꯅꯤꯚꯔꯁꯤꯇꯤꯁꯨ ꯍꯥꯡꯉꯒ ꯂꯩꯕꯁꯦ ꯉꯁꯤ ꯑꯩꯈꯣꯏ ꯃꯅꯤꯄꯨꯔ ꯌꯨꯅꯤꯚꯔꯁꯤꯇꯤ ꯃꯃꯥꯡꯗ ꯂꯩꯔꯤꯕ ꯏꯃꯥ ꯏꯟꯗꯣꯟ ꯃꯌꯥꯝꯅ ꯇꯧꯔꯀꯥꯟꯗ ꯑꯩꯈꯣꯏ ꯍꯧꯖꯤꯛ ꯊꯤꯡꯖꯜꯂꯦ ꯑꯗꯨꯅ ꯃꯌꯥꯝ ꯃꯁꯤ ꯋꯥꯔꯧꯕꯤꯗꯕ ꯌꯨꯅꯤꯚꯔꯁꯤꯇꯤꯗ ꯂꯥꯛꯄꯁꯤꯡ ꯑꯩꯈꯣꯏ ꯂꯥꯛꯄꯤꯗꯅꯕ ꯈꯪꯍꯟꯖꯔꯤ ꯍꯟꯈꯤꯗꯕ ꯈꯪꯍꯟꯖꯔꯤ ꯁꯤ ꯑꯩꯈꯣꯏ ꯃꯌꯥꯝ ꯉꯁꯥꯏꯗꯒꯤ ꯑꯩꯈꯣꯏ ꯌꯥꯝ ꯋꯥꯅ ꯊꯤꯡꯉꯤ ꯁꯤ ꯁꯠꯗꯥꯎꯟꯁꯦ ꯄꯨꯟꯅ ꯇꯧꯃꯤꯟꯅꯁꯦꯅ ꯍꯥꯏꯕꯅꯤ ꯑꯗꯨꯅ ꯁꯤꯗꯩꯁꯤꯗ ꯂꯥꯛꯏꯕꯁꯤꯡꯗꯣ ꯑꯩꯈꯣꯏ ꯑꯗꯨꯅ ꯈ꯭ꯋꯥꯏꯗꯒꯤ ꯆꯥꯎꯕ ꯁꯤꯗꯅ ꯑꯩꯈꯣꯏꯅ ꯍꯥꯡꯉꯒ ꯂꯩꯕꯗꯣ ꯌꯥꯝ ꯅꯨꯡꯉꯥꯏꯇ꯭ꯔꯦ ꯑꯗꯨꯅ ꯃꯅꯤꯄꯨꯔ ꯌꯨꯅꯤꯚꯔꯁꯤꯇꯤꯁꯨ ꯑꯩꯈꯣꯏ ꯁꯠꯗꯥꯎꯟ ꯃꯅꯨꯡꯁꯤꯗ ꯊꯤꯡꯖꯤꯜꯂꯒ ꯊꯝꯖꯔꯦ Kaisapat lai mazam lekai hujik airport ya dejim line na jek hore lambi thingba